ꯑꯁꯂꯥꯃꯨ ꯑꯂꯥꯏꯀꯨꯝ, ꯏꯗ ꯃꯨꯕꯥꯔꯛ ꯃꯌꯥꯝ ꯄꯨꯝꯅꯃꯛꯄꯨ꯫ ꯄꯥꯎꯁꯤꯗꯤ ꯂꯦꯞꯄ ꯅꯠꯇꯦ, ꯃꯩꯇꯩ ꯄꯥꯉꯜ ꯃꯌꯥꯝꯅ ꯌꯥꯔꯁꯨ ꯌꯥꯗ꯭ꯔꯁꯨ ꯋꯥꯗꯥꯒꯤ ꯃꯨꯇꯥꯕꯤꯛꯇ, ꯀꯔꯥꯔꯒꯤ ꯃꯨꯇꯥꯕꯤꯛꯇ ꯑꯗꯨꯝ ꯀꯨꯝꯊꯔꯛꯀꯗꯧꯔꯤꯕꯅꯤ꯫ ꯃꯩꯇꯩ ꯄꯥꯉꯜꯒꯤ ꯇꯔꯞꯇꯒꯤ ꯑꯗꯨꯝ ꯄꯥꯎꯁꯦ ꯃꯌꯥꯝꯗ ꯀꯣꯡꯒꯥꯏ ꯑꯃꯕꯨꯗꯤ ꯌꯥꯗ꯭ꯔꯦ, ꯑꯩ ꯈꯪꯉꯤ꯫ ꯌꯥꯗ꯭ꯔꯁꯨ ꯑꯩꯒꯤ ꯖꯣꯠ ꯇꯧꯊꯣꯛꯐꯝꯗꯨꯗꯤ ꯑꯗꯨꯝ ꯑꯩ ꯇꯧꯗꯨꯅ ꯆꯠꯀꯅꯤ, ꯃꯌꯥꯝꯗ ꯄꯥꯎꯁꯦ ꯑꯗꯨꯝ ꯇꯥꯍꯜꯂꯛꯀꯅꯤ꯫ ꯌꯥꯗ꯭ꯔꯦ, ꯆꯨꯝꯃꯤ, ꯑꯗꯨ ꯃꯤꯆꯪ ꯃꯤꯈꯥꯁꯦ ꯑꯩ ꯆꯪꯕ ꯍꯩꯇꯦ, ꯍꯥꯟꯅꯗꯒꯤꯁꯨꯅꯤ꯫ ꯑꯩ ꯃꯇꯝ ꯑꯃꯗꯒꯤꯁꯨ, ꯅꯍꯥ ꯑꯣꯏꯔꯤꯉꯩꯗꯒꯤꯁꯨ ꯑꯩ ꯃꯤꯆꯪ ꯃꯤꯈꯥ ꯇꯧꯕꯁꯦ ꯑꯩ ꯍꯩꯇꯦꯀꯣ, ꯁꯦꯡꯅ ꯍꯥꯏꯖꯕꯗ ꯃꯌꯥꯝ ꯋꯥꯔꯧꯕꯤꯕ ꯌꯥꯗꯦ꯫ ꯑꯦꯅꯤ ꯊꯕꯛꯇꯁꯨ, ꯌꯨꯝꯒꯤꯗ ꯐꯥꯎꯕ, ꯑꯃꯒꯤꯗ ꯐꯥꯎꯕ, ꯁꯤꯅꯤ ꯁꯤꯔꯥꯡ ꯅꯨꯍꯣꯡ ꯀꯩꯍꯣꯡꯗ ꯐꯥꯎꯕ ꯃꯌꯥꯝ ꯑꯃ ꯂꯩꯅꯔꯤꯕ ꯃꯤꯆꯪ ꯃꯤꯈꯥꯁꯦ ꯆꯪꯕ ꯑꯦꯅꯤ ꯊꯕꯛꯇꯁꯨ꯫ ꯑꯗꯨ ꯑꯩꯉꯣꯟꯗ ꯑꯗꯨꯒꯤ ꯄꯣꯠꯇꯨꯃ ꯌꯥꯎꯗꯦ꯫ ꯑꯗꯨ ꯄꯥꯎꯁꯤ ꯌꯥꯝꯅ ꯃꯔꯨ ꯑꯣꯏꯔꯛꯂꯦ, ꯄꯥꯎꯁꯤ ꯑꯃꯨꯛꯀ ꯍꯦꯟꯖꯜꯕ ꯑꯃ ꯇꯧꯔꯛꯂꯦ꯫ ꯍꯦꯟꯖꯜꯕ ꯑꯃ ꯇꯧꯔꯛꯂꯦ ꯍꯥꯏꯕꯗꯤ, ꯆꯤꯝꯕꯥꯟꯁꯦ ꯅꯥꯔꯦ, ꯋꯥ ꯂꯣꯜꯕꯁꯤꯅ ꯑꯣꯏ ꯃꯥꯜꯂꯦ, ꯑꯩ ꯒ꯭ꯌꯥꯟ ꯑꯃ ꯇꯥꯗ꯭ꯔꯦ꯫ ꯂꯤꯞ ꯕꯦꯂꯣ ꯇꯩꯔꯤꯕꯅꯤ꯫ ꯑꯗꯨꯅ ꯀꯅꯥ ꯀꯅꯥꯅꯣ ꯂꯥꯛꯏꯁꯦ ꯂꯥꯏꯚꯁꯤꯗ ꯑꯃꯨꯛꯇꯪ ꯍꯥꯏꯕꯤꯔꯛꯎ꯫ ꯉꯁꯤꯗꯤ ꯌꯥꯝꯅ ꯆꯥꯎꯔꯕ ꯗꯨꯋꯥꯒꯤ ꯅꯨꯃꯤꯠꯅꯤ ꯉꯁꯤꯁꯦ꯫ ꯑꯔꯐꯥꯠ ꯍꯥꯏꯔꯤꯗꯣ, ꯑꯔꯐꯥꯠ ꯍꯥꯏꯔꯤꯗꯣ ꯑꯗꯨ ꯉꯁꯤ ꯅꯨꯃꯤꯠꯁꯤꯅꯤ꯫ ꯃꯨꯖꯗꯂꯤꯐꯥ ꯑꯃꯁꯨꯡ ꯑꯔꯐꯥꯠꯀꯤ ꯃꯦꯗꯥꯟꯗ ꯉꯁꯤ ꯍꯥꯖꯤ ꯃꯌꯥꯝꯒꯤ ꯗꯨꯋꯥ, ꯃꯈꯨꯠ 10 ꯊꯥꯡꯒꯠꯂꯒ ꯗꯨꯋꯥ ꯇꯧꯕ ꯅꯨꯃꯤꯠꯅꯤ꯫ ꯀꯩꯅꯣ ꯃꯤꯁꯤ ꯃꯔꯤꯇ ꯑꯣꯏꯔꯕꯁꯤ ꯀꯩꯅꯣꯅꯦ? ꯅꯦꯠ ꯌꯥꯗ꯭ꯔꯤꯕ꯭ꯔꯥ? ꯅꯍꯥꯟꯋꯥꯏ ꯃꯤꯁꯤ ꯆꯪꯁꯤꯜꯂꯛꯇ꯭ꯔꯤꯕ꯭ꯔꯥ? ꯀꯣꯃꯦꯟ ꯑꯝꯇꯪ ꯍꯥꯏꯕꯤꯔꯝꯃꯨ꯫ ꯊꯕꯛ ꯊꯔꯥ ꯆꯤꯟꯅꯕ ꯑꯣꯏꯔꯗꯤ ꯂꯥꯏꯚꯁꯦ ꯂꯣꯏꯁꯤꯜꯒꯦ ꯍꯥꯏꯅꯅꯤ꯫ ꯊꯕꯛ ꯊꯔꯥ ꯀꯣꯝꯅꯕ ꯑꯣꯏꯔꯗꯤ ꯂꯥꯏꯚꯁꯦ ꯑꯗꯨꯝ ꯃꯈꯥ ꯀꯨꯝꯊꯔꯛꯀꯦ꯫ ꯇꯨꯝꯃꯨꯔꯦ ꯑꯩꯁꯨ꯫ ꯑꯩꯈꯣꯏꯗꯤ ꯍꯧꯖꯤꯛ ꯅꯨꯡꯗꯥꯡ ꯇꯨꯝꯗꯕꯤꯅꯤ꯫ ꯍꯌꯦꯡ ꯏꯗꯅꯤ, ꯉꯁꯤ ꯅꯨꯡꯗꯥꯡ ꯆꯨꯞꯄꯁꯤꯃ ꯇꯨꯝꯂꯣꯏꯗꯧꯔꯤꯕꯅꯤ꯫ ꯑꯗꯨꯒ ꯑꯌꯨꯛ ꯏꯗ ꯂꯥꯡ ꯁꯣꯜꯂꯒ ꯏꯔꯨꯞ ꯏꯃꯥꯟꯅꯕ ꯎꯅꯔꯝꯂꯒ ꯑꯗꯨꯒ ꯇꯨꯝꯒꯗꯧꯔꯤꯕꯅꯤ꯫ ꯏꯔꯥꯟꯒꯤ ꯃꯊꯛꯇ ꯑꯃꯦꯔꯤꯀꯥꯅ ꯂꯥꯟ ꯇꯧꯕꯁꯤ ꯍꯧꯈ꯭ꯔꯦ꯫ ꯀꯔꯤꯒꯤ ꯍꯥꯏꯗꯤ ꯑꯃꯦꯔꯤꯀꯥꯒꯤ ꯃꯃꯩꯁꯤ ꯀꯣꯟꯗꯦ ꯍꯥꯏꯕꯁꯦ ꯃꯌꯥꯝꯁꯤꯗꯁꯨ ꯈꯪꯂꯣ꯫ 1 ꯅꯝꯕꯔ, ꯏꯔꯥꯟꯒꯤ ꯇꯔꯞꯇꯒꯤ ꯖꯋꯥꯕ ꯄꯤꯕ ꯇꯣꯛꯇꯦ꯫ 2 ꯅꯝꯕꯔ, 3 ꯅꯝꯕꯔ, ꯏꯟꯗꯤꯌꯥꯒꯤ ꯃꯐꯝ ꯈꯨꯗꯤꯡꯗ ꯍꯧꯖꯤꯛꯀꯤ ꯊꯣꯛꯂꯛꯏꯕ ꯑꯅꯧꯕ ꯀꯣꯀ꯭ꯔꯣꯆ ꯖꯅꯇꯥ ꯄꯥꯔꯇꯤ ꯑꯁꯤꯒꯤ ꯅꯤꯁꯥꯁꯦ ꯃꯥꯏꯀꯩ ꯃꯔꯤꯗꯅꯤ ꯍꯧꯖꯤꯛ ꯏꯟꯗꯤꯌꯥꯒꯤ꯫ ꯑꯗꯨꯒ ꯀꯣꯀ꯭ꯔꯣꯆ ꯖꯅꯇꯥ ꯄꯥꯔꯇꯤꯁꯤꯕꯨ ꯀꯤꯕ ꯑꯃ ꯌꯥꯎꯕ ꯏꯟꯗꯤꯌꯥꯒꯤ ꯍꯧꯖꯤꯛꯀꯤ ꯂꯩꯔꯤꯕ ꯒꯣꯔꯃꯦꯟꯁꯤꯅ ꯀꯔꯤ ꯃꯔꯝꯒꯤ ꯀꯤꯔꯤꯕꯅꯣ ꯍꯥꯏꯕꯗ, ꯅꯦꯄꯥꯜꯒꯨꯝꯅ ꯇꯧꯔꯛꯀꯅꯤꯔꯥ, ꯃꯗꯩꯗꯤ ꯁ꯭ꯔꯤ ꯂꯪꯀꯥꯒꯨꯝꯅ ꯇꯧꯔꯛꯀꯅꯤꯔꯥ, ꯕꯪꯒ꯭ꯂꯥꯗꯦꯁꯀꯨꯝꯅ ꯇꯧꯔꯛꯀꯅꯤꯔꯥ, ꯑꯁꯤꯅꯤ ꯃꯈꯣꯏꯅ ꯀꯤꯔꯤꯁꯦ꯫ 4 ꯅꯝꯕꯔ, ꯀꯜꯀꯇꯥꯗ ꯌꯥꯝꯅ ꯆꯥꯎꯅ ꯏꯟꯗꯤꯌꯥꯒꯤ ꯃꯐꯝ ꯀꯌꯥꯗ ꯍꯌꯦꯡ ꯂꯥꯛꯏꯕ ꯏꯗꯁꯤꯒꯤ ꯀꯨꯔꯕꯥꯅꯤ, ꯑꯩꯈꯣꯏꯅ ꯖꯅꯋꯥꯔ ꯖꯤꯕꯥ ꯇꯧꯕꯁꯦ, ꯑꯁꯤ ꯀꯜꯀꯇꯥꯒꯤ ꯑꯆꯧ ꯑꯆꯧꯕ ꯑꯥꯂꯤꯝ ꯎꯂꯃꯥꯅ ꯍꯥꯏꯈꯔꯦ, ꯍꯟꯗꯛꯀꯤ ꯂꯥꯛꯏꯕ ꯏꯗꯁꯤꯗ ꯁꯟ ꯅꯠꯇꯕꯤꯗ ꯕꯀ꯭ꯔꯥꯒꯨꯝꯕ, ꯗꯨꯝꯕꯥꯒꯨꯝꯕ, ꯕꯀ꯭ꯔꯥ, ꯗꯨꯝꯕꯥ ꯑꯁꯤꯒꯨꯝꯕ ꯍꯥꯃꯦꯡ, ꯑꯁꯤꯒꯨꯝꯕ ꯖꯅꯋꯥꯔ ꯀꯨꯔꯕꯥꯅꯤ ꯇꯧꯕꯤꯌꯨ ꯍꯥꯏꯅ꯫ ꯑꯁꯤꯗ ꯉꯁꯥꯏꯒꯤ ꯁꯟ ꯌꯣꯜꯂꯤꯕ ꯑꯩꯈꯣꯏꯒꯤ ꯏꯟꯗꯤꯌꯥꯗ ꯂꯩꯔꯤꯕ ꯍꯤꯟꯗꯨ ꯃꯈꯩꯅ, ꯕꯦꯡꯒꯣꯂꯤ ꯍꯤꯟꯗꯨ ꯃꯈꯩꯅ ꯒꯣꯔꯃꯦꯟꯒꯤ ꯑꯦꯒꯦꯟꯁꯇ ꯍꯧꯖꯤꯛꯀꯤ ꯀꯜꯀꯇꯥꯗ ꯂꯩꯔꯤꯕ ꯀꯜꯀꯇꯥꯒꯤ ꯑꯅꯧꯕ ꯃꯤꯅꯤꯁꯇꯔ ꯑꯁꯤꯒꯤ ꯑꯦꯒꯦꯟꯁꯇ ꯌꯥꯝꯅ ꯆꯥꯎꯅ ꯄ꯭ꯔꯣꯇꯦꯁꯀꯤ ꯃꯑꯣꯡꯗ ꯁꯔꯀꯥꯔꯒ ꯃꯈꯣꯏ ꯃꯁꯦꯟ, RSS ꯑꯃꯁꯨꯡ ꯒꯣꯔꯃꯦꯟ BJP ꯑꯁꯤꯒ ꯌꯥꯝꯅ ꯀꯟꯅ ꯅꯩꯅꯈꯤ, ꯌꯥꯝꯅ ꯀꯟꯅ ꯈꯠꯅꯈꯤ꯫ ꯀꯔꯤ ꯃꯑꯣꯡꯒꯤ ꯈꯠꯅꯔꯤꯕꯅꯣ ꯍꯥꯏꯕꯗ, ꯅꯈꯣꯏꯅ ꯊꯤꯡꯕꯅ ꯃꯔꯝ ꯑꯣꯏꯔꯒ, ꯃꯨꯁꯜꯃꯥꯟ ꯃꯈꯩꯅ ꯁꯟꯁꯤ ꯂꯧꯗꯕꯅ ꯃꯔꯝ ꯑꯣꯏꯔꯒ ꯑꯩꯈꯣꯏꯒꯤ ꯕꯤꯖꯤꯅꯦꯁ, ꯑꯩꯈꯣꯏꯗꯤ ꯁꯤꯅ ꯀꯔꯕꯥꯔ ꯇꯧꯔꯒ ꯆꯥꯔꯤꯕꯅꯤ ꯁꯤꯅꯤ꯫ ꯑꯩꯈꯣꯏꯗꯤ ꯁꯤꯅ ꯀꯔꯕꯥꯔ ꯇꯧꯔꯒ ꯆꯥꯔꯤꯕꯅꯤ꯫ ꯑꯗꯨ ꯅꯈꯣꯏꯅ ꯁꯤ ꯐꯥꯎꯕ ꯊꯤꯡꯖꯤꯜꯕ ꯇꯥꯔꯒꯗꯤ, ꯅꯈꯣꯏꯅ ꯀꯨꯔꯕꯥꯅꯤ ꯇꯧꯕ ꯊꯤꯡꯂꯦ, ꯑꯗꯨꯒꯤ ꯃꯇꯨꯡꯗ ꯃꯨꯁꯜꯃꯥꯟ ꯃꯈꯩꯅ ꯂꯩꯗ꯭ꯔꯦ, ꯃꯗꯨꯗꯗꯤ ꯃꯥꯡꯉꯤꯕꯅꯕꯨ ꯑꯩꯈꯣꯏꯇꯅꯤ ꯁꯤꯅꯕ ꯀꯜꯀꯇꯥꯗ ꯍꯥꯏꯔꯤꯁꯤꯅꯕꯨ꯫ ꯇꯨꯝꯁꯨ ꯇꯨꯝꯅꯤꯡꯉꯦ, ꯃꯤꯁꯨ ꯌꯥꯝꯗꯦ, ꯀꯔꯤꯒꯤꯅꯣ ꯈꯪꯗꯦ꯫ ꯂꯥꯏꯚꯁꯤ ꯁ꯭ꯋꯥꯏꯁꯤꯗ ꯑꯗꯨꯝ ꯉꯁꯤꯒꯤꯁꯤ ꯂꯣꯏꯁꯤꯟꯈꯤꯕꯅ ꯐꯔꯅꯤ ꯑꯩꯒꯤ ꯋꯥꯈꯜꯗ꯫ ꯑꯗꯨꯃꯛꯄꯨ ꯄꯥꯎꯗꯨꯗꯤ ꯃꯌꯥꯝꯗ ꯊꯝꯖꯔꯝꯒꯦ, ꯌꯥꯝ ꯁꯥꯡꯍꯜꯂꯔꯣꯏꯒꯦ꯫ ꯍꯧꯖꯤꯛ ꯏꯔꯥꯟ ꯑꯃꯁꯨꯡ ꯏꯔꯥꯟꯒꯤ ꯇꯔꯞꯇꯒꯤ MQ-9 ꯑꯁꯤ ꯂꯧꯊꯕ꯫ ꯍꯥꯏ ꯃꯨꯖꯤꯕꯨꯔ ꯚꯥꯏ, ꯍꯥꯏ, ꯀꯝ ꯇꯧꯔꯒꯦ? MQ-9 ꯂꯧꯊꯕ꯫ ꯕ꯭ꯔꯣ, ꯆꯥꯔꯕ꯭ꯔꯣ? ꯆꯥꯗ꯭ꯔꯤ ꯑꯖꯃꯜ꯫ MQ-9 ꯂꯧꯊꯕ, ꯑꯗꯩꯗꯤ ꯏꯔꯥꯟꯒꯤ ꯏꯌꯥꯔ ꯁ꯭ꯄꯦꯁꯇꯒꯤ ꯃꯈꯣꯏꯒꯤ F-35 ꯆꯦꯜꯈꯤꯕ, ꯑꯁꯤ ꯃꯈꯩꯁꯤ ꯏꯔꯥꯟꯒꯤ ꯗꯕꯗꯕꯥꯅꯤ꯫ ꯑꯗꯨꯒ ꯑꯃꯦꯔꯤꯀꯥꯅ ꯇꯧꯔꯛꯀꯅꯤ ꯍꯥꯏꯕ ꯈꯪꯉꯤ, ꯁꯤ ꯍꯥꯟꯅꯗꯒꯤꯁꯨ ꯃꯥꯒꯤ ꯉꯁꯥꯏꯒꯤ ꯍꯨꯔꯥꯟꯕꯒꯤ ꯂꯝꯆꯠꯇꯣ ꯑꯗꯨ ꯇꯧꯔꯛꯀꯅꯤ ꯍꯥꯏꯕ ꯈꯪꯉꯤ꯫ ꯇꯧꯔꯛꯑꯁꯨ ꯏꯔꯥꯟ ꯔꯦꯗꯤꯅꯤꯅ ꯃꯇꯝ ꯆꯥꯅ ꯏꯔꯥꯟꯒꯤ ꯏꯌꯥꯔ ꯗꯤꯐꯦꯟꯁ ꯑꯦꯛꯇꯤꯚ ꯑꯣꯏꯈꯤ, ꯑꯗꯨꯒ ꯃꯇꯝ ꯆꯥꯅ ꯃꯈꯣꯏꯒꯤ ꯗ꯭ꯔꯣꯟ ꯂꯧꯊꯕ, ꯃꯈꯣꯏꯒꯤ ꯖꯦꯠ ꯐꯥꯏꯇꯔ ꯆꯦꯜꯈꯤꯕ ꯑꯁꯤꯅꯆꯤꯡꯕ꯫ ꯃꯗꯨ ꯏꯔꯥꯟꯒꯤ ꯇꯔꯞꯇꯒꯤ ꯉꯁꯤ ꯅꯨꯃꯤꯗꯥꯡꯁꯨ ꯁꯣꯏꯗꯅꯃꯛꯀꯤ ꯂꯥꯟ ꯑꯃ ꯊꯣꯛꯂꯛꯄꯒꯤ ꯋꯥꯅꯤ ꯍꯧꯖꯤꯛ ꯐꯥꯎꯗ ꯍꯥꯏꯔꯤꯁꯦ꯫ ꯑꯗꯣ ꯃꯤꯁꯨ ꯉꯁꯤꯁꯤ ꯏꯗ ꯃꯌꯥꯅꯤꯅ ꯂꯣꯏꯅꯃꯛꯁꯨ ꯕꯤꯖꯤ ꯑꯣꯏꯅꯔꯦ꯫ ꯑꯗꯨꯅ ꯂꯥꯏꯚ ꯑꯁꯤ ꯁ꯭ꯋꯥꯏꯁꯤꯗ ꯑꯗꯨꯝ ꯂꯣꯏꯁꯤꯜꯂꯒꯦ꯫ ꯃꯌꯥꯝꯁꯨ ꯀꯔꯤꯒꯤꯅꯣ ꯉꯁꯤꯗꯤ ꯏꯊꯣꯛ ꯊꯣꯛꯂꯛꯈꯤꯗ꯭ꯔꯦ, ꯀꯔꯤ ꯅꯨꯡꯉꯥꯏꯇꯕ ꯂꯩꯔꯕꯅꯣ ꯈꯪꯗꯦ꯫ ꯑꯗꯨꯅ ꯂꯥꯏꯚ ꯑꯁꯤ ꯑꯗꯨꯝ ꯁ꯭ꯋꯥꯏꯁꯤꯗ ꯂꯣꯏꯁꯤꯟꯖꯔꯒꯦ꯫ ꯑꯁꯂꯥꯃꯨ ꯑꯂꯥꯏꯀꯨꯝ꯫